ꯅꯨꯄꯥ ꯑꯁꯤꯅ ꯆꯍꯤ 30 ꯍꯦꯟꯅ ꯃꯤ ꯀꯌꯥ ꯑꯃ ꯍꯥꯠꯂꯒꯁꯨ ꯀꯅꯥ ꯑꯃꯠꯇꯅ ꯃꯥꯕꯨ ꯈꯪꯕ ꯉꯝꯂꯝꯗꯦ꯫ ꯑꯗꯨꯕꯨ ꯃꯍꯥꯛꯅ ꯌꯥꯝꯅ ꯊꯥꯖꯗꯕ ꯑꯁꯣꯏꯕ ꯊꯕꯛ ꯑꯃ ꯇꯧꯔꯨꯕꯗꯒꯤ ꯀꯣꯟꯅ ꯄꯨꯂꯤꯁꯅ ꯃꯍꯥꯛꯄꯨ ꯐꯥꯔꯝꯃꯤ꯫ ꯆꯍꯤ ꯀꯌꯥ ꯑꯃ BTK killer ꯍꯥꯏꯅ ꯈꯪꯅꯕ ꯅꯨꯄꯥ ꯑꯁꯤꯅ USꯀꯤ ꯋꯤꯆꯤꯇꯥ ꯍꯥꯏꯔꯤꯕ ꯁꯤꯇꯤ ꯑꯁꯤꯗ ꯃꯤꯍꯥꯠ ꯃꯤꯄꯨꯟꯒꯤ ꯊꯧꯗꯣꯛ ꯀꯌꯥ ꯑꯃ ꯇꯧꯔꯝꯃꯤ꯫ 2005 ꯍꯥꯏꯔꯤꯕ ꯆꯍꯤ ꯑꯁꯤꯗ ꯃꯍꯥꯛꯅ ꯀ꯭ꯔꯥꯏꯝ ꯑꯃ ꯄꯥꯡꯊꯣꯛꯅꯕꯒꯤꯗꯃꯛ ꯃꯥꯡꯖꯧꯅꯅ TV station ꯑꯃꯗ ꯐ꯭ꯂꯣꯄꯤ ꯗꯤꯁꯛ ꯑꯃ ꯄꯤꯔꯝꯃꯤ꯫ ꯄꯨꯂꯤꯁꯅ ꯐ꯭ꯂꯣꯄꯤ ꯗꯤꯁꯛ ꯑꯗꯨ ꯆꯦꯛ ꯇꯧꯗꯨꯅ ꯌꯦꯡꯂꯨꯕꯗ ꯗꯤꯂꯤꯠ ꯇꯧꯈ꯭ꯔꯕ ꯐꯥꯏꯜ ꯑꯃ ꯔꯤꯀꯣꯚꯔ ꯇꯧꯕ ꯉꯝꯂꯝꯃꯤ꯫ ꯃꯈꯣꯏꯅ ꯐꯥꯏꯜ ꯑꯗꯨ ꯆꯦꯛ ꯇꯧꯗꯨꯅ ꯌꯦꯡꯂꯨꯕꯗ ꯆꯔꯆꯇ ꯂꯩꯕ ꯀꯝꯄ꯭ꯌꯨꯇꯔ ꯑꯃꯗ ꯁꯦꯝꯕꯅꯤ ꯈꯪꯕ ꯉꯝꯂꯝꯃꯤ꯫ ꯑꯗꯨꯒ ꯐꯥꯏꯜ ꯑꯗꯨꯕꯨ ꯁꯦꯝꯈꯤꯕ ꯃꯤꯁꯛ ꯑꯗꯨꯅ ꯆꯔꯆ ꯑꯗꯨꯒꯤ ꯄ꯭ꯔꯦꯁꯤꯗꯦꯟꯠ ꯑꯣꯏꯔꯤꯕ ꯅꯨꯄꯥ ꯗꯦꯅꯤꯁ ꯔꯦꯗꯔ ꯑꯣꯏꯔꯝꯃꯤ꯫ ꯑꯁꯨꯝꯅ ꯗꯦꯅꯤꯁ ꯔꯦꯗꯔ ꯍꯥꯏꯔꯤꯕ ꯅꯨꯄꯥ ꯑꯁꯤꯅ ꯌꯥꯝꯅ ꯑꯐꯕ ꯃꯤ, ꯆꯔꯆꯀꯤ ꯄ꯭ꯔꯦꯁꯤꯗꯦꯟꯠ ꯁꯥꯁꯤꯟꯅꯔꯗꯨꯅ ꯃꯤꯍꯥꯠ ꯃꯤꯄꯨꯟꯁꯤꯡ ꯑꯗꯨ ꯄꯥꯡꯊꯣꯛꯄ ꯑꯣꯏꯔꯝꯃꯤ꯫ ꯃꯁꯤꯒꯤ ꯃꯇꯨꯡꯗ ꯄꯨꯂꯤꯁꯅ ꯃꯍꯥꯛꯄꯨ ꯀꯣꯏꯁꯦꯟ ꯁꯦꯟꯅꯕ ꯍꯧꯔꯛꯑꯝꯃꯤ꯫ ꯀꯣꯟꯅ ꯄꯨꯂꯤꯁꯅ BTK ꯀꯤꯂꯔꯒ ꯃꯔꯤ ꯂꯩꯅꯕ ꯀ꯭ꯔꯥꯏꯝꯁꯤꯡ ꯑꯗꯨꯗꯒꯤ ꯐꯪꯂꯛꯄ DNA evidence ꯑꯗꯨꯒ ꯗꯦꯅꯤꯁ ꯔꯦꯗꯔꯒꯤ DNA ꯑꯗꯨꯒ ꯆꯦꯛ ꯇꯧꯗꯨꯅ ꯌꯦꯡꯂꯨꯕꯗ ꯆꯥꯟꯅꯔꯝꯃꯤ꯫ ꯃꯔꯝ ꯑꯁꯤꯅ 2005 ꯍꯥꯏꯔꯤꯕ ꯆꯍꯤ ꯑꯁꯤꯗ BTK killer ꯍꯥꯏꯅ ꯈꯪꯅꯔꯤꯕ ꯗꯦꯅꯤꯁ ꯔꯦꯗꯔ ꯍꯥꯏꯔꯤꯕ ꯅꯨꯄꯥ ꯑꯁꯤ ꯄꯨꯂꯤꯁꯅ ꯐꯥꯔꯗꯨꯅ ꯃꯍꯥꯛꯅ ꯄꯥꯡꯊꯣꯛꯂꯝꯕ ꯃꯤꯍꯥꯠ ꯃꯤꯄꯨꯟꯒꯤ ꯊꯧꯗꯣꯛꯁꯤꯡ ꯑꯗꯨ ꯂꯣꯏꯁꯤꯟꯈꯤꯔꯝꯃꯤ꯫